ꯃꯈꯥ ꯆꯠꯊꯖꯔꯛꯄ ꯑꯣꯏꯅ ꯋꯥꯡꯒꯣꯏ ZEOꯅ ꯀꯣꯟꯕ ꯁ꯭ꯀꯨꯜꯁꯤꯡ ꯇꯣꯉꯥꯟ ꯇꯣꯉꯥꯟꯕꯁꯤꯡ ꯌꯦꯡꯁꯤꯜꯂꯛꯄꯗ ꯑꯩꯈꯣꯏꯒꯤ ꯂꯩꯐ꯭ꯔꯥꯐꯝ ꯃꯈꯥ ꯄ꯭ꯔꯥꯏꯃꯥꯔꯤ ꯁ꯭ꯀꯨꯜꯁꯤꯗ ꯉꯁꯤ ꯌꯦꯡꯁꯤꯟꯖꯕ ꯆꯪꯖꯔꯛꯄ ꯃꯇꯝꯗ ꯑꯣꯖꯥꯁꯤꯡ ꯑꯃꯠꯇ ꯂꯩꯔꯝꯗꯕ ꯑꯃꯗꯤ ꯃꯍꯩꯔꯣꯏꯁꯤꯡꯁꯨ ꯑꯃꯠꯇ ꯂꯩꯔꯝꯗꯕ, ꯁ꯭ꯀꯨꯜꯗꯤ ꯅ꯭ꯌꯨꯂꯤ ꯀꯟꯁꯇ꯭ꯔꯛꯁꯟ ꯁꯥꯔꯒ ꯂꯩꯔꯝꯃꯦ, ꯕꯦꯟꯆ ꯁ꯭ꯀꯨꯜ ꯆꯂꯥꯏꯕꯒꯤ ꯈꯨꯗꯝ ꯆꯥꯡꯗꯝ ꯂꯣꯏ ꯐꯪꯉꯦ꯫ ꯑꯗꯨꯒ ꯌꯥꯝꯅ ꯂꯥꯏꯕꯛ ꯊꯤꯕꯅ ꯉꯁꯤ ꯁ꯭ꯀꯨꯜꯁꯤꯗ ꯑꯩꯈꯣꯏꯒꯤ ꯒꯚꯔꯟꯃꯦꯟꯠꯀꯤ ꯂꯩꯔꯤꯕ ꯁ꯭ꯀꯨꯜꯁꯤꯡꯁꯤ ꯚꯦꯟꯗꯔꯔꯥ? ꯑꯩ ꯉꯁꯤ ꯚꯦꯟꯗꯔꯔꯥ? ꯃꯁꯤ ꯌꯨ ꯊꯛꯐꯝ ꯁꯪꯂꯥ? ꯁ꯭ꯀꯨꯜ ꯁꯥꯔꯤꯕꯁꯤ ꯌꯨ ꯊꯛꯐꯝ ꯁꯪ ꯑꯣꯏꯅ ꯁꯥꯔꯤꯕ꯭ꯔꯥ? ꯃꯁꯤ ꯂꯩꯉꯥꯛꯅ ꯀꯔꯤꯝꯇ ꯌꯦꯡꯁꯤꯟꯗꯕꯤꯗ ꯑꯃꯗꯤ ꯂꯩꯉꯥꯛꯀꯤ ꯑꯣꯊꯣꯔꯤꯇꯤꯁꯤꯡꯅ ꯇꯦꯕꯜꯗ ꯐꯝꯃꯒ ꯑꯗꯨꯝ ꯂꯩꯕꯒꯤ ꯃꯊꯧꯁꯦ ꯀꯔꯤꯅꯣ? ꯉꯁꯤ ꯁ꯭ꯀꯨꯜꯁꯤꯗ ꯃꯍꯩꯔꯣꯏ ꯃꯆꯥ ꯄꯤꯛꯂꯤꯕ ꯑꯉꯥꯡꯁꯤꯡꯁꯤꯅ ꯂꯥꯏꯔꯤꯛ ꯇꯝꯗꯨꯅ ꯂꯥꯏꯔꯤꯛ ꯇꯝꯒꯗꯕ ꯃꯍꯩꯁꯪ ꯑꯁꯤꯗ ꯉꯁꯤ ꯇꯥꯔꯤꯕ ꯌꯨ ꯊꯛꯄꯒꯤ ꯕꯇꯜ ꯉꯥꯛꯇ ꯌꯨ ꯊꯛꯑꯝꯕꯒꯤ, ꯍꯧꯖꯤꯛꯃꯛꯁꯨ ꯌꯨ ꯊꯛꯑꯒ ꯂꯩꯔꯝꯕꯒꯤ ꯆꯦꯟꯈꯤꯕꯒꯤ ꯈꯨꯗꯝ ꯆꯥꯡꯗꯝ ꯑꯩꯈꯣꯏꯗ ꯂꯣꯏꯅꯃꯛ ꯂꯩꯖꯩ꯫ ꯑꯗꯨꯒ ꯂꯩꯉꯥꯛꯀꯤ ꯁ꯭ꯀꯨꯜꯁꯤꯡ ꯑꯁꯦ ꯚꯦꯟꯗꯔ ꯑꯣꯏꯔꯛ ꯇꯥꯔꯒꯗꯤ ꯃꯁꯤ ꯃꯅꯤꯄꯨꯔꯗ ꯂꯩꯔꯤꯕ ꯏꯖꯨꯀꯦꯁꯟ ꯁꯤꯁꯇꯦꯝ ꯑꯁꯦ ꯀꯌꯥꯝ ꯌꯥꯝꯅ ꯆꯥꯎꯈꯠꯂꯛꯀꯗꯒꯦ ꯑꯃꯗꯤ ꯍꯧꯖꯤꯛ 21st century ꯈꯝ ꯊꯦꯡꯕ ꯂꯝꯗꯝ ꯀꯌꯥꯅ ꯆꯥꯎꯈꯠꯈ꯭ꯔꯕ ꯃꯇꯨꯡꯗ ꯉꯁꯤ ꯃꯅꯤꯄꯨꯔꯗꯗꯤ ꯂꯩꯉꯥꯛꯀꯤ ꯁ꯭ꯀꯨꯜꯁꯤꯡ ꯑꯁꯦ ꯌꯨ ꯊꯛꯐꯝ ꯚꯦꯟꯗꯔ ꯑꯣꯏꯅ ꯂꯩꯔꯝꯕꯁꯦ ꯃꯁꯤ ꯌꯥꯝꯅ ꯂꯥꯏꯕꯛ ꯊꯤꯕꯅꯤ ꯑꯃꯗꯤ ꯃꯁꯤ ꯃꯔꯤ ꯂꯩꯅꯕ ꯑꯣꯊꯣꯔꯤꯇꯤꯅ ꯑꯀꯟꯕ ꯃꯤꯠꯌꯦꯡ ꯆꯪꯒꯗꯕꯅꯤ꯫ ꯑꯗꯨꯒ ꯉꯁꯤ ꯁꯤꯗ ꯂꯩꯔꯤꯕ ꯍꯦꯗꯃꯥꯁꯇꯔ ꯑꯃꯗꯤ ꯁ꯭ꯇꯥꯐ, ꯑꯣꯖꯥꯁꯤꯡ, ꯇꯤꯆꯤꯡ ꯑꯃꯗꯤ ꯅꯟ ꯇꯤꯆꯤꯡ ꯁ꯭ꯇꯥꯐ, ꯍꯧꯖꯤꯛ ꯄꯨꯡ ꯀꯌꯥ ꯇꯥꯔꯦ? ꯄꯨꯡ 11, ꯑꯩꯈꯣꯏꯅ ꯌꯧꯖꯔꯛꯄꯗ ꯄꯨꯡ 11 ꯇꯥꯐꯥꯠꯇ꯭ꯔꯤꯉꯩꯗ ꯌꯧꯖꯔꯛꯄꯅꯤ꯫ ꯁ꯭ꯀꯨꯜꯁꯤꯗ ꯃꯤ ꯑꯃꯐꯥꯎ ꯂꯩꯔꯝꯗꯦ, ꯑꯣꯖꯥꯁꯤꯡꯁꯨ ꯂꯩꯔꯝꯗ꯭ꯔꯦ, ꯁꯥꯇ꯭ꯔꯁꯤꯡꯁꯨ ꯂꯩꯔꯝꯗ꯭ꯔꯦ꯫ ꯌꯨ ꯊꯛꯄ ꯈꯔ ꯂꯩꯔꯝꯃꯒ ꯚꯦꯟꯗꯔ ꯑꯣꯏꯅ ꯁꯥꯟꯅꯩ ꯌꯨꯅꯩꯐꯝ ꯑꯣꯏꯅ ꯑꯣꯏꯔꯕ꯭ꯔꯥ ꯍꯥꯏꯕꯁꯤ ꯑꯩꯈꯣꯏ ꯑꯦꯝꯁꯀꯤ ꯑꯣꯏꯕ ꯑꯆꯧꯕ ꯋꯥꯍꯪꯅꯤ꯫ ꯃꯁꯤ ꯃꯔꯤ ꯂꯩꯅꯕ ꯑꯣꯊꯣꯔꯤꯇꯤꯅ ꯑꯀꯟꯕ ꯃꯤꯠꯌꯦꯡ ꯆꯪꯗꯨꯅ ꯁ꯭ꯀꯨꯜꯁꯤꯡ, ꯂꯩꯉꯥꯛꯀꯤ ꯁ꯭ꯀꯨꯜ ꯂꯩꯔꯤꯕꯁꯤꯡ ꯑꯁꯦ ꯐꯦꯟꯁꯤꯡ ꯃꯇꯤꯛ ꯆꯥꯅ ꯈꯥꯕꯤꯒꯗꯕꯅꯤ ꯑꯃꯗꯤ ꯁ꯭ꯀꯨꯜꯁꯤꯡ ꯃꯇꯤꯛ ꯆꯥꯅ ꯆꯂꯥꯏꯔꯤꯕ꯭ꯔꯥ ꯍꯥꯏꯕꯗꯨ ꯅꯣꯡꯃ ꯀꯥꯡꯗꯅ ꯌꯦꯡꯁꯤꯟꯒꯗꯕꯅꯤ ꯍꯥꯏꯕꯁꯤ ꯑꯩꯈꯣꯏ ꯑꯦꯝꯁꯀꯤ ꯑꯆꯧꯕ ꯋꯥꯍꯪꯅꯤ ꯍꯥꯏꯕꯁꯤ ꯃꯁꯤ ꯂꯩꯕꯥꯛ ꯃꯤꯌꯥꯝꯗ ꯊꯝꯖꯔꯤ ꯑꯩꯈꯣꯏꯅ꯫ ꯍꯩꯗꯣꯛꯏꯕꯁꯤ ꯑꯩꯈꯣꯏꯒꯤ ꯉꯁꯤ ꯁ꯭ꯀꯨꯜꯁꯤꯗ ꯑꯩꯈꯣꯏꯒꯤ ꯁꯥꯟꯅꯩ ꯌꯨꯅꯩꯗꯨꯅ ꯂꯩꯔꯝꯕ ꯁ꯭ꯀꯨꯜꯅꯤ꯫ ꯑꯃꯗꯤ ꯂꯋꯔ ꯄ꯭ꯔꯥꯏꯃꯥꯔꯤꯒꯤ ꯁ꯭ꯀꯨꯜꯁꯤꯗ ꯁꯥꯟꯅꯩ ꯌꯨꯅꯩꯔꯒ ꯂꯩꯔꯝꯕ ꯂꯝꯗꯝ ꯑꯁꯤꯒꯤ ꯃꯤꯑꯣꯏꯁꯤꯡꯅ ꯁꯥꯟꯅꯩ ꯌꯨꯅꯩꯕꯤꯔꯝꯕꯒꯤ ꯈꯨꯗꯝ ꯆꯥꯡꯗꯝ ꯑꯗꯨꯅꯤ ꯑꯩꯈꯣꯏ ꯍꯩꯗꯣꯛꯆꯕꯤ ꯌꯨꯅꯤ꯫ ꯃꯁꯤꯗꯩꯁꯤꯗ ꯁ꯭ꯀꯨꯜꯅꯤ, ꯑꯉꯥꯡ ꯂꯥꯏꯔꯤꯛ ꯇꯝꯐꯝ ꯁꯪꯅꯤ ꯈꯪꯅ ꯈꯪꯅ ꯌꯨ ꯊꯛꯆꯟꯕ ꯍꯥꯏꯕꯁꯦ ꯃꯁꯤ ꯂꯩꯀꯥꯏꯁꯤꯗ ꯑꯃꯗꯤ ꯂꯩꯔꯤꯕ ꯈꯨꯟ ꯑꯁꯤꯗ ꯃꯁꯤ ꯑꯩꯈꯣꯏꯒꯤ ꯃꯍꯩꯔꯣꯏꯁꯤꯡꯕꯨ ꯑꯩꯈꯣꯏ ꯀꯩꯁꯨ ꯂꯩꯇꯅ ꯈꯟꯕꯅꯤ, ꯑꯗꯨꯒ ꯍꯧꯔꯛꯂꯤꯕ ꯇꯨꯡꯒꯤ ꯌꯨꯝꯕꯤꯁꯤꯡꯕꯨ ꯃꯥꯡꯉꯁꯅꯨ ꯍꯥꯏꯕꯒꯤ ꯃꯇꯥꯒꯨꯝꯕꯅꯤ ꯍꯥꯏꯕꯗꯨ ꯑꯩꯈꯣꯏ ꯑꯦꯝꯁꯅ ꯃꯁꯤ ꯂꯩꯕꯥꯛ ꯃꯌꯥꯝꯗ ꯊꯝꯖꯔꯤ꯫